ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯆꯦꯅꯦꯜ ꯑꯁꯤꯗ ꯅꯧꯅ ꯌꯦꯡꯕ ꯃꯤꯑꯣꯏꯁꯤꯡꯅ ꯁꯕꯁꯀ꯭ꯔꯥꯏꯕ, ꯂꯥꯏꯛ ꯇꯧꯕꯤꯌꯨ ꯑꯃꯁꯨꯡ ꯕꯦꯜ ꯕꯇꯟ ꯑꯗꯨꯁꯨ ꯅꯝꯕꯤꯌꯨ꯫ ꯍꯧꯖꯤꯛ ꯂꯩꯖꯔꯤ ꯃꯔꯥꯜ ꯂꯩꯇ꯭ꯔꯕ ꯊꯝꯃꯣꯏ 12 ꯁꯨꯕ ꯁꯔꯨꯛ ꯃꯌꯥꯝ ꯄꯨꯟꯅ ꯇꯥꯃꯤꯟꯅꯔꯁꯤ꯫ ꯊꯋꯥꯟꯅ ꯇꯤꯅꯥꯒꯤ ꯃꯤꯠꯇ ꯃꯤꯠ ꯀꯨꯞꯇꯅ ꯌꯦꯡꯂꯤ꯫ ꯇꯤꯅꯥꯁꯨ ꯊꯋꯥꯟꯒꯤ ꯃꯤꯠꯇ ꯃꯤꯠ ꯀꯨꯞꯇꯕ ꯃꯈꯩ ꯌꯦꯡꯂꯤ꯫ ꯇꯟꯖꯥ ꯑꯗꯨꯗ ꯁꯨꯔꯦꯁꯅ ꯀꯧꯔꯛꯏ, "ꯊꯋꯥꯟ, ꯄꯣꯠ ꯀꯔꯤ ꯋꯥꯠꯂꯤꯒꯦ? ꯍꯥꯟꯅꯕ ꯇꯧꯔꯁꯦ꯫" ꯊꯋꯥꯟ ꯑꯃꯗꯤ ꯇꯤꯅꯥ ꯑꯅꯤꯃꯛ ꯈꯪꯂꯒ ꯐꯠ ꯁꯨꯔꯦꯁ ꯌꯦꯡꯂꯛꯄꯗ ꯊꯋꯥꯟꯒ ꯇꯤꯅꯥꯒ ꯃꯀꯣꯛ ꯑꯃꯨꯛ ꯋꯥꯏꯁꯤꯟꯅꯩ꯫ ꯊꯋꯥꯟ, ꯇꯤꯅꯥ ꯃꯈꯣꯏ ꯑꯅꯤꯃꯛ ꯌꯦꯡꯁꯤꯟꯅꯗꯨꯅ ꯅꯣꯛꯃꯤꯟꯅꯩ꯫ ꯇꯤꯅꯥꯅ, "ꯑꯃꯨꯛꯀ ꯀꯣꯛ ꯊꯦꯡꯒꯥꯏꯅꯁꯤ, ꯅꯠꯇ꯭ꯔꯗꯤ ꯅꯪꯗ ꯁꯥꯃꯨꯅ ꯇꯥꯟꯅꯖꯅꯤ" ꯍꯥꯏꯔꯒ ꯊꯋꯥꯟꯒꯤ ꯃꯀꯣꯛꯇ ꯐꯠ ꯃꯀꯣꯛꯅ ꯊꯤꯡꯁꯤꯜꯂꯤ꯫ ꯀꯔꯤꯁꯨ ꯈꯟꯗꯕ ꯁꯥꯔꯒ ꯊꯋꯥꯟꯅ ꯇꯤꯅꯥꯗ ꯅꯨꯡꯁꯤꯅ ꯌꯦꯡꯂꯒ ꯍꯥꯏꯔꯛꯏ, "ꯁꯣꯛꯀꯨꯝ ꯇꯣꯛꯂꯅꯤꯃꯤ ꯅꯪꯕꯣ." ꯇꯤꯅꯥꯒꯤ ꯏꯆꯝ ꯇꯝꯖꯕ ꯃꯇꯧꯗꯨ ꯌꯦꯡꯂꯗꯨꯅ ꯂꯩꯔꯝꯃꯤ ꯌꯥꯝ ꯅꯨꯡꯁꯤꯅ ꯊꯋꯥꯟꯅ꯫ ꯇꯤꯅꯥꯅ, "ꯑꯩꯕꯨ ꯅꯪꯗꯧꯅ ꯄꯪꯕ꯭ꯔꯣ? ꯁꯣꯛꯅꯕꯗꯤ ꯊꯦꯡꯒꯗ꯭ꯔꯣ? ꯄꯪꯉꯤꯀꯣ, ꯀꯣꯛ ꯊꯦꯡꯅꯕꯗ ꯀꯩ ꯁꯣꯛꯇꯕꯅꯤ ꯒꯙꯥ ꯅꯪꯕꯣ." ꯊꯋꯥꯟꯅ ꯑꯃꯨꯛ ꯃꯈꯥ ꯇꯥꯔꯛꯏ, "ꯑꯩꯗꯤ ꯅꯪ ꯁꯣꯛꯈꯤꯗ꯭ꯔꯥ ꯍꯥꯏꯅ ꯄꯥꯈꯠꯆꯕ." ꯇꯟꯖꯥ ꯑꯗꯨꯗ ꯁꯨꯔꯦꯁꯅ ꯀꯧꯔꯛꯏ, "ꯚꯥꯏ, ꯆꯠꯂꯁꯤ ꯂꯥꯛꯑꯣ." ꯊꯋꯥꯟꯅ, "ꯍꯣꯏ ꯆꯠꯂꯁꯤ꯫ ꯄꯣꯠ ꯑꯔꯥꯞꯄ ꯂꯩꯇ꯭ꯔꯕꯣ?" ꯁꯨꯔꯦꯁꯅ, "ꯂꯩꯇ꯭ꯔꯦ, ꯂꯥꯛꯑꯣ ꯆꯠꯂꯁꯤ, ꯂꯣꯏꯅ ꯁꯨꯔꯦ." ꯃꯌꯥꯝ ꯄꯨꯟꯅ ꯍꯟꯈꯤ꯫ ꯃꯥꯔꯀꯦꯇꯤꯡ ꯇꯧꯕ ꯂꯣꯏꯔꯒ ꯇꯤꯅꯥꯒ ꯊꯋꯥꯟꯒ ꯅꯣꯛꯃꯤꯟꯅꯗꯨꯅ ꯂꯥꯛꯄꯗ ꯎꯕꯗ ꯑꯥꯔꯇꯤ ꯁꯥꯎꯅꯤꯡꯂꯝꯃꯤ꯫ ꯑꯥꯔꯇꯤꯅ, "ꯁꯣꯅꯥ, ꯊꯋꯥꯟꯗ ꯃꯈꯣꯏꯒꯤ ꯆꯦꯂꯦꯟꯖꯁꯦ ꯍꯥꯏꯗꯣꯛꯈ꯭ꯔꯒꯦ." ꯌꯥꯝ ꯆꯥꯛꯅ ꯍꯥꯏꯔꯛꯏ꯫ ꯁꯣꯅꯥꯅ, "ꯑꯁ, ꯀꯩꯁꯨ ꯈꯜꯂꯨꯅꯨꯕ, ꯊꯋꯥꯟꯅ ꯇꯤꯅꯥꯗ ꯀꯩꯁꯨ ꯅꯨꯡꯁꯤꯕꯤꯔꯛꯀꯗꯕ ꯅꯠꯇꯦ, ꯅꯪꯅ ꯍꯦꯟꯅ ꯈꯪꯂꯤꯗꯨꯅꯤ." ꯑꯥꯔꯇꯤꯅ, "ꯑꯗꯨꯕꯨꯗꯤ ꯈꯪꯖꯩꯗ ꯑꯩꯁꯨ, ꯑꯗꯣ ꯑꯩꯅ ꯃꯥꯔꯀꯦꯇꯤꯡ ꯆꯠꯃꯤꯟꯅꯒꯦꯅ ꯇꯧꯔꯒ ꯐꯤ ꯍꯣꯡꯕ ꯂꯣꯏꯗ꯭ꯔꯤꯉꯩꯗ ꯆꯠꯂꯒ ꯂꯩꯔꯝꯕꯒꯤ ꯋꯥꯅꯤꯗ." ꯁꯣꯅꯥꯅ, "ꯂꯥꯛꯑꯣ ꯆꯠꯂꯁꯤ, ꯆꯥꯛ ꯊꯣꯡꯕ ꯑꯣꯏꯅ ꯌꯥꯎꯔꯁꯤ." ꯊꯋꯥꯟꯅ, "ꯑꯁꯣꯝꯗꯅ ꯍꯧꯖꯤꯛ ꯃꯤꯁꯨ ꯀꯌꯥ ꯂꯩꯇꯦ, ꯑꯩꯒꯤ ꯊꯃꯣꯏꯒꯤ ꯋꯥꯁꯦ ꯇꯤꯅꯥꯗ ꯍꯥꯏꯍꯧꯔꯒꯦ" ꯍꯥꯏꯗꯅ ꯇꯤꯅꯥꯒꯤ ꯃꯥꯏꯀꯩ ꯇꯝꯅ ꯂꯥꯛꯏ꯫ ꯊꯋꯥꯟꯅ ꯇꯤꯅꯥ ꯀꯧꯒꯦ ꯇꯧꯔꯤꯉꯩꯗ ꯇꯤꯅꯥꯅ ꯍꯥꯟꯅ ꯀꯧꯔꯛꯏ, "ꯊꯋꯥꯟ, ꯉꯥꯁꯤ ꯀꯅꯥꯅ ꯁꯦꯝꯗꯣꯏꯅꯣ? ꯅꯨꯄꯥ ꯃꯈꯩ ꯑꯃꯠꯇꯁꯨ ꯎꯗꯦ, ꯀꯥꯏ ꯆꯠꯅꯈ꯭ꯔꯒꯦ?" ꯊꯋꯥꯟꯅ, "ꯑꯁ ꯌꯥꯅꯤꯗ, ꯑꯩ ꯍꯦꯛꯇ ꯁꯦꯝꯂꯒꯦꯁꯦ." ꯉꯥ ꯁꯦꯝꯅꯕ ꯐꯝꯂꯤꯕ ꯊꯋꯥꯟꯒꯤ ꯃꯅꯥꯛꯇ ꯇꯤꯅꯥ ꯑꯃꯗꯤ ꯄ꯭ꯔꯤꯌꯥ ꯃꯈꯣꯏ ꯑꯍꯨꯝ ꯄꯨꯟꯅ ꯂꯩꯔꯤꯉꯩ ꯇꯟꯖꯥ ꯑꯗꯨꯗ ꯕꯣꯏꯅꯥꯎ ꯂꯥꯛꯂꯝꯃꯤ꯫ ꯕꯣꯏꯅꯥꯎꯅ ꯍꯥꯏꯔꯛꯏ, "ꯇꯤꯅꯥ, ꯑꯥꯏ ꯂꯚ ꯌꯨ, ꯑꯩ ꯅꯪꯕꯨ ꯊꯃꯣꯏ ꯁꯦꯡꯅ ꯅꯨꯡꯁꯤ." ꯇꯤꯅꯥ ꯑꯉꯛꯄ ꯐꯪꯅ ꯁꯥꯎꯈꯤ꯫ ꯕꯣꯏꯅꯥꯎꯗ ꯁꯥꯎꯔꯗꯨꯅ ꯍꯥꯏꯔꯛꯏ, "ꯃꯔꯨꯞꯇꯤ ꯃꯔꯨꯞ ꯑꯣꯏꯅ ꯂꯩꯁꯤ, ꯑꯍꯦꯟꯕ ꯋꯥꯅ ꯈꯜꯂꯛꯀꯅꯨ, ꯑꯗꯨꯒꯨꯝꯕꯗꯣ ꯑꯩ ꯍꯩꯅꯗꯦ" ꯍꯥꯏꯔꯝꯂꯒ ꯆꯠꯈ꯭ꯔꯦ꯫ ꯄ꯭ꯔꯤꯌꯥ, "ꯇꯤꯅꯥ, ꯁꯥꯎꯈꯤꯅꯨꯕ ꯅꯪꯕꯣ, ꯉꯥꯏꯈꯣꯃꯤ." ꯕꯣꯏꯅꯥꯎꯅ ꯏꯀꯥꯏꯔꯗꯨꯅ ꯇꯨꯃꯤꯟꯅ ꯔꯨꯝꯗ ꯆꯪꯈꯤ꯫ ꯊꯋꯥꯟꯅ ꯉꯥ ꯁꯦꯝꯅ ꯈꯜꯂꯤ, "ꯑꯩꯁꯤꯕꯨ ꯃꯐꯝꯗ ꯅꯨꯡꯁꯤ ꯐꯣꯡꯗꯣꯛꯇꯕꯅ ꯐꯔꯗ꯭ꯔꯥ? ꯑꯩꯅ ꯑꯃꯨꯛ ꯅꯨꯡꯁꯤ ꯍꯥꯏꯔꯨꯔꯒ ꯑꯩꯉꯣꯟꯗꯒꯤ ꯍꯦꯟꯅ ꯂꯥꯞꯊꯣꯛꯈꯤꯗꯅ ꯇꯤꯅꯥꯅ ꯑꯩꯉꯣꯟꯗ ꯁꯥꯎꯔꯒ ꯂꯩꯈ꯭ꯔꯗꯤ ꯑꯩꯗꯤ ꯌꯥꯝ ꯋꯥꯅꯤ. ꯑꯗꯨꯅ ꯑꯩ ꯃꯐꯝꯗ ꯅꯨꯡꯁꯤ ꯍꯥꯏꯕꯁꯦ ꯐꯣꯡꯗꯣꯛꯂꯔꯣꯏ. ꯊꯃꯣꯏꯗ ꯑꯁꯨꯝ ꯂꯩꯈ꯭ꯔꯁꯅꯨ ꯑꯩꯒꯤ ꯅꯨꯡꯁꯤꯕꯁꯦ. ꯑꯁꯣꯝꯗꯅ ꯄ꯭ꯔꯤꯌꯥꯅ ꯄꯣꯏꯅꯥꯎꯗꯣ ꯏꯀꯥꯏꯔꯝꯃꯗꯤ ꯐꯖꯅ ꯍꯥꯏꯔꯁꯨ ꯌꯥꯕꯗꯨꯗ ꯑꯊꯣꯏꯕꯤꯅ ꯀꯩꯅꯣ ꯇꯥꯔꯤꯕ ꯄꯥꯎꯁꯤꯕꯣ ꯅꯪꯁꯨ ꯍꯦꯟꯃꯟꯗ꯭ꯔꯣꯗꯤꯅ. ꯊꯣꯏꯊꯣꯏꯕꯤꯅ ꯊꯋꯥꯟꯅ ꯅꯪꯉꯣꯟꯗ ꯄ꯭ꯔꯄꯣꯁ ꯇꯧꯔꯛꯄꯒꯤ ꯋꯥꯈꯜꯗꯤ ꯊꯥꯗꯣꯛꯈ꯭ꯔꯣ, ꯀꯤꯔꯝꯂꯅꯤ ꯑꯉꯥꯡꯗꯣ. ꯄ꯭ꯔꯤꯌꯥꯅ ꯊꯋꯥꯟ ꯀꯤꯕꯗꯣ ꯑꯔꯥꯏꯕꯅꯤ, ꯕꯣꯏꯅꯥꯎ ꯏꯀꯥꯏꯔꯝꯂꯗꯤ ꯑꯩꯅ ꯈꯜꯂꯤꯁꯦ. ꯑꯊꯣꯏꯕꯤꯅ ꯌꯥꯔꯦꯁꯦ, ꯕꯣꯏꯅꯥꯎꯒꯤ ꯋꯥ ꯇꯣꯛꯁꯦ, ꯊꯋꯥꯟꯅ ꯃꯅꯥꯛ ꯆꯠꯂꯒ ꯁꯦꯡꯗꯣꯛꯎꯁꯦ, ꯅꯠꯇ꯭ꯔꯗꯤ ꯀꯤꯈ꯭ꯔꯅꯤ, ꯅꯨꯡꯁꯤ ꯍꯥꯏꯔꯛꯄꯗꯤ ꯂꯥꯏꯔꯅ ꯀꯧꯅꯕ ꯐꯥꯎ ꯀꯤꯔꯅꯤ. ꯇꯤꯅꯥꯅ ꯍꯣꯏꯅꯦ, ꯊꯋꯥꯟ ꯂꯥꯜ ꯂꯧꯔꯝꯂꯅꯤ, ꯑꯁ ꯂꯥꯛꯑꯣ ꯊꯋꯥꯟꯒꯤ ꯃꯅꯥꯛꯇ. ꯊꯋꯥꯟꯅ ꯉꯥ ꯁꯦꯝꯕ ꯂꯣꯏꯔꯒ ꯃꯈꯨꯠ ꯏꯁꯤꯡ ꯊꯥꯕꯤꯅꯕ ꯁꯨꯔꯦꯁ ꯀꯧꯔꯛꯂꯝꯃꯤ. ꯇꯤꯅꯥꯅ ꯁꯨꯔꯦꯁ ꯅꯠꯇ꯭ꯔꯁꯨ ꯑꯩ ꯏꯁꯤꯡ ꯊꯥꯕꯤꯒꯦ, ꯌꯥꯒꯗ꯭ꯔꯥ? ꯊꯋꯥꯟꯅ ꯇꯤꯅꯥꯅ ꯁꯥꯎꯕ ꯐꯔꯒ ꯑꯁꯨꯝ ꯊꯣꯔꯛꯀꯅꯤ ꯈꯜꯂꯨꯗꯦ, ꯑꯗꯨꯕꯨ ꯇꯤꯅꯥ ꯎꯕꯗ ꯍꯔꯥꯎꯖꯈꯤ. ꯌꯥꯏꯗ. ꯇꯤꯅꯥꯅ ꯑꯩꯅ ꯅꯊꯟ ꯊꯝꯂꯝꯕꯒꯤ ꯁꯥꯎꯅꯨꯀꯣ ꯊꯋꯥꯟ. ꯊꯋꯥꯟꯅ ꯁꯥꯎꯗꯦꯗ, ꯑꯩꯕꯨ ꯌꯥꯝ ꯁꯥꯎꯒꯟꯕꯒꯤ ꯃꯑꯣꯡꯗ. ꯇꯤꯅꯥꯅ ꯑꯩꯗꯤ ꯁꯥꯎꯅꯤꯡꯕꯅ ꯅꯪꯒ ꯎꯔꯝꯗ꯭ꯔꯦ, ꯁꯥꯎꯔꯁꯨ ꯋꯥꯔꯧꯕꯤꯅꯨꯀꯣ. ꯎꯃꯟ ꯅꯨꯡꯁꯤꯜꯂꯗꯨꯅ ꯊꯋꯥꯟꯅ ꯑꯩꯗꯤ ꯅꯪꯒꯤ ꯈꯨꯁꯥꯎꯗꯨꯗ ꯑꯩꯉꯣꯟꯗ ꯁꯥꯎꯈ꯭ꯔ ꯖꯥꯠꯂ ꯈꯜꯂꯨꯔꯦ. ꯇꯤꯅꯥꯅ ꯅꯪꯉꯣꯟꯗꯗꯤ ꯀꯔꯤꯒꯤ ꯁꯥꯎꯗꯣꯏꯕ, ꯅꯪꯗꯤ ꯑꯩꯒꯤ ꯕꯦꯁ ꯐ꯭ꯔꯦꯟꯗꯒꯤꯁꯨ
ꯍꯦꯟꯕ ꯃꯤꯅꯤ ꯈꯪꯉꯕꯣ ꯅꯪꯗꯤ ꯑꯇꯣꯞꯄ ꯅꯨꯄꯥꯒꯁꯨ ꯃꯥꯟꯅꯕ ꯌꯥꯕꯁꯨ ꯅꯠꯇꯅ ꯇꯤꯅꯥꯅ ꯍꯥꯏꯔꯛꯄ ꯋꯥꯍꯩꯗꯨ ꯇꯥꯕꯗ ꯊꯋꯥꯟ ꯊꯃꯣꯏꯗ ꯅꯨꯡꯉꯥꯏꯇꯕ ꯂꯩꯔꯝꯕ ꯈꯨꯗꯤꯡꯃꯛ ꯃꯥꯡꯈꯤ ꯑꯗꯨꯕꯨ ꯅꯨꯡꯁꯤ ꯐꯣꯡꯂꯨꯔꯒ ꯇꯤꯅꯥꯅ ꯑꯃꯨꯛ ꯉꯛꯇꯅ ꯑꯁ ꯃꯇꯥꯡ ꯆꯥꯕ ꯑꯃꯗ ꯍꯦꯛꯇ ꯍꯥꯏꯔꯒꯦ ꯍꯧꯖꯤꯛꯀꯤ ꯑꯣꯏꯅꯗꯤ ꯊꯃꯣꯏꯒꯤ ꯀꯥꯆꯤꯟꯗ ꯂꯣꯠꯇꯨꯅ ꯊꯝꯈ꯭ꯔꯒꯦ ꯊꯋꯥꯟ ꯄꯥꯎꯈꯨꯝ ꯄꯤꯗꯅ ꯃꯪꯗꯅ ꯂꯩꯔꯤꯉꯩ ꯇꯥꯟꯖꯥ ꯑꯗꯨꯗ ꯇꯤꯅꯥꯅ ꯍꯥꯏꯔꯛꯏ ꯅꯪ ꯑꯁꯦꯡꯕꯒꯤ ꯑꯩꯉꯣꯟꯗ ꯁꯥꯎꯔꯤꯔꯣ ꯊꯋꯥꯟ ꯁꯥꯎꯗꯦꯗ ꯀꯩꯒꯤ ꯑꯩꯗꯤ ꯁꯥꯎꯗꯣꯏꯅꯣ ꯇꯤꯅꯥꯅ ꯀꯣꯏꯕ ꯆꯠꯄꯗꯣ ꯑꯩꯒ ꯆꯠꯃꯤꯟꯅꯁꯤ ꯌꯥꯒꯗ꯭ꯔꯥ ꯊꯋꯥꯟ ꯍꯔꯥꯎꯔꯗꯅ ꯇꯤꯅꯥꯗ ꯌꯦꯡꯗꯨꯅ ꯂꯩꯔꯤꯉꯩ ꯁꯨꯔꯦꯁꯅ ꯉꯥꯗꯣ ꯆꯥꯝꯕ ꯂꯣꯏꯗ꯭ꯔꯤꯕꯣ ꯏꯁꯤꯡ ꯇꯥꯏꯊꯗꯅ ꯂꯩꯔꯦ ꯇꯤꯅꯥ ꯁꯣꯝꯗ ꯉꯥꯏꯅꯔꯦ ꯄꯨꯔꯛꯑꯣ ꯇꯤꯅꯥꯅ ꯍꯣꯏ ꯄꯨꯔꯛꯑꯒꯦ ꯏꯀꯥꯏꯅ ꯃꯣꯏ ꯅꯣꯛꯂꯒ ꯑꯁ ꯆꯣꯞꯄꯤꯍꯦ ꯉꯁꯤꯗꯤ ꯊꯋꯥꯟ ꯏꯀꯥꯏꯃꯟꯗꯅ ꯅꯥꯀꯜꯗ ꯂꯩꯊꯣꯛꯑꯒ ꯂꯩꯍꯧꯏ ꯁꯨꯔꯦꯁꯅ ꯇꯤꯅꯥ ꯄꯣꯏꯅꯥꯎꯗꯤ ꯏꯀꯥꯏꯗꯅ ꯊꯣꯛꯂꯛꯎ ꯌꯥꯗ꯭ꯔꯦ ꯑꯝꯇ ꯐꯖꯅ ꯁꯦꯡꯗꯣꯛꯎꯗꯅ ꯇꯤꯅꯥꯅ ꯍꯣꯏ ꯀꯗꯥꯏ ꯂꯩꯍꯧꯕꯅꯣ ꯁꯨꯔꯦꯁꯅ ꯔꯨꯝꯗ ꯂꯩꯍꯧꯕꯅꯤ ꯇꯤꯅꯥ ꯐꯠ ꯆꯠꯈꯤ ꯁꯨꯔꯦꯁꯅ ꯉꯥꯏꯈꯣ ꯊꯋꯥꯟꯗ ꯀꯧꯍꯜꯂꯒꯦ ꯑꯗꯨꯒ ꯁꯦꯡꯗꯣꯛꯅꯕꯗꯣ ꯆꯠꯃꯤꯟꯅꯔꯣ ꯇꯤꯅꯥꯅ ꯍꯣꯏ ꯑꯩ ꯍꯦꯛꯇ ꯊꯋꯥꯟꯗ ꯀꯧꯍꯜꯂꯒꯦ ꯋꯥꯔꯤ ꯁꯥꯔꯒꯦ ꯇꯤꯅꯥ ꯊꯋꯥꯟꯒꯤ ꯃꯅꯥꯛ ꯆꯪꯂꯛꯏ ꯇꯤꯅꯥꯅ ꯊꯋꯥꯟ ꯕꯣꯏꯅꯥꯎ ꯑꯝꯇ ꯀꯧꯊꯣꯔꯛꯑꯣ ꯊꯋꯥꯟꯅ ꯈꯜꯂꯤ ꯀꯔꯤꯒꯤꯅꯣ ꯃꯥꯅ ꯕꯣꯏꯅꯥꯎ ꯀꯧꯔꯛꯑꯣ ꯍꯥꯏꯁꯦ ꯅꯨꯡꯉꯥꯏꯔꯛꯇꯦꯅ ꯑꯃꯨꯛ ꯀꯣꯏꯅꯈꯤꯗꯅ ꯀꯧꯗꯤ ꯀꯧꯅꯤꯡꯈꯤꯗ꯭ꯔꯦꯗ ꯃꯊꯟꯇ ꯎꯔꯨꯝ ꯆꯜꯂꯝꯃꯤ ꯊꯋꯥꯟꯅ ꯍꯣꯏ ꯀꯧꯔꯛꯎꯈꯤꯒꯦ ꯁꯤꯗ ꯉꯥꯏꯔꯝꯃꯣ ꯕꯣꯏꯅꯥꯎ ꯐꯃꯨꯡꯗ ꯍꯤꯞꯇꯨꯅ ꯂꯩꯔꯝꯃꯤ ꯊꯋꯥꯟꯅ ꯕꯣꯏꯅꯥꯎ ꯅꯪ ꯇꯤꯅꯥꯅ ꯋꯥꯔꯤ ꯑꯝꯇ ꯁꯥꯟꯅꯁꯦ ꯍꯥꯏꯕꯅꯤ ꯃꯄꯥꯟꯗ ꯉꯥꯏꯍꯧꯕꯅꯤ ꯕꯣꯏꯅꯥꯎ ꯍꯔꯥꯎꯔꯗꯅ ꯃꯣꯃꯣꯟ ꯅꯣꯛꯇꯨꯅ ꯊꯋꯥꯟꯒ ꯎꯔꯝꯗꯕ ꯃꯈꯩ ꯆꯦꯟꯈꯤ ꯇꯤꯅꯥꯅ ꯕꯣꯏꯅꯥꯎ ꯅꯪ ꯑꯩꯉꯣꯟꯗ ꯁꯥꯎꯅꯨ ꯑꯩ ꯅꯪꯕꯨ ꯑꯩꯒꯤ ꯑꯁꯦꯡꯕ ꯃꯔꯨꯞ ꯑꯃ ꯑꯣꯏꯅ ꯈꯜꯂꯤ ꯑꯇꯩ ꯑꯍꯦꯟꯕ ꯋꯥꯈꯜꯗꯤ ꯑꯩꯉꯣꯟꯗ ꯂꯩꯇꯦ ꯕꯣꯏꯅꯥꯎꯅ ꯆꯥꯟꯁ ꯑꯝꯇ ꯄꯤꯌꯨꯗꯅ ꯕꯣꯏꯅꯥꯎꯅ ꯋꯥ ꯍꯥꯏꯕ ꯂꯣꯏꯗ꯭ꯔꯤꯉꯩꯗ ꯇꯤꯅꯥꯅ ꯍꯥꯏꯔꯛꯏ ꯁꯥꯎꯅꯨ ꯑꯩꯒꯤ ꯅꯨꯡꯁꯤꯕ ꯑꯃ ꯂꯩꯖꯩ ꯁꯤꯀ꯭ꯔꯦꯠ ꯂꯞ ꯑꯣꯏ ꯃꯉꯣꯟꯗ ꯍꯥꯏꯗꯣꯛꯄ ꯌꯥꯗꯦ ꯕꯣꯏꯅꯥꯎꯅ ꯑꯣ ꯁꯣꯔꯤ ꯑꯩꯗꯤ ꯅꯪ ꯁꯤꯡꯒꯜꯅꯤ ꯈꯜꯂꯨꯕꯅꯤ ꯁꯥꯎꯅꯨꯀꯣ ꯇꯤꯅꯥꯅ ꯏꯠꯁ ꯑꯣꯀꯦ ꯀꯩꯁꯨ ꯀꯥꯏꯗꯦ ꯍꯧꯖꯤꯛ ꯍꯥꯟꯅꯒ ꯐ꯭ꯔꯦꯟ ꯑꯣꯏꯔꯦꯀꯣ ꯕꯣꯏꯅꯥꯎꯅ ꯍꯣꯏ ꯐ꯭ꯔꯦꯟ ꯑꯣꯏꯔꯁꯦ ꯊꯋꯥꯟ ꯅꯥꯀꯜꯗ ꯂꯣꯟ ꯇꯥꯅꯃꯤ ꯇꯤꯅꯥꯒ ꯁꯤꯀ꯭ꯔꯦꯠ ꯂꯞ ꯂꯩ ꯍꯥꯏꯕꯗꯨ ꯇꯥꯕꯗ ꯊꯃꯣꯏ ꯀꯥꯏꯔꯦ ꯊꯋꯥꯟ ꯍꯥꯏꯐꯝ ꯈꯪꯗꯅ ꯆꯠꯈ꯭ꯔꯦ ꯇꯤꯅꯥ ꯉꯥꯏꯔꯝꯗꯅ